ꯊꯣꯛꯂꯤꯕ ꯃꯁꯤ ꯌꯥꯝꯅ ꯇꯥꯕꯗꯁꯨ ꯑꯉꯛꯄ ꯑꯣꯏꯕ ꯑꯃꯗꯤ ꯇꯥꯕꯗꯁꯨ ꯃꯁꯤ ꯀꯔꯤ ꯃꯔꯝꯒꯤ ꯑꯣꯏꯒꯗꯧꯔꯤꯕꯅꯣ ꯍꯥꯏꯅꯁꯨ ꯃꯌꯥꯝꯅꯁꯨ ꯋꯥꯍꯪ ꯌꯥꯝ ꯍꯪꯅꯤꯡꯒꯗꯧꯕ ꯋꯥꯍꯪ ꯑꯃꯈꯛꯇꯅꯤ ꯑꯣꯖꯥ ꯃꯁꯤ ꯑꯩꯈꯣꯏꯒꯤ ꯁ꯭ꯀꯨꯜ ꯍꯣꯁꯇꯦꯜꯗ ꯂꯩꯔꯤꯕ ꯃꯍꯩꯔꯣꯏꯁꯤꯡ ꯆꯥꯛ ꯄꯤꯖꯔꯝꯗꯕꯒꯤ ꯑꯩꯈꯣꯏꯒꯤ ꯇꯣꯉꯥꯟꯕ ꯃꯁꯤ ꯑꯃꯨꯛꯐꯥꯎ ꯊꯦꯡꯅꯗ꯭ꯔꯤꯕ ꯍꯥꯏꯕ ꯇꯥꯔꯦ ꯑꯣꯖꯥ ꯃꯤꯅꯤꯁꯇ꯭ꯔꯤ ꯑꯣꯐ ꯇ꯭ꯔꯥꯏꯕ ꯑꯦꯟ ꯑꯦꯐꯤꯌꯔꯒꯤ ꯏꯀꯜꯕꯤꯌꯥ ꯃꯣꯗꯦꯜ ꯔꯦꯁꯤꯗꯦꯟꯇꯦꯜ ꯁ꯭ꯀꯨꯜ ꯁꯦꯃꯤꯒꯤ ꯃꯈꯥꯗ ꯃꯅꯤꯄꯨꯔꯒꯤ ꯂꯣꯛꯇꯥꯛ ꯄ꯭ꯔꯣꯖꯦꯛꯇ ꯂꯩꯕ ꯀꯜꯕꯤꯌꯥ ꯃꯣꯗꯦꯜ ꯔꯦꯁꯤꯗꯦꯟ ꯁ꯭ꯀꯨꯜꯒꯤꯗ ꯑꯩꯈꯣꯏ ꯍꯣꯁꯇꯦꯜꯗ ꯂꯩꯕ ꯃꯍꯩꯔꯣꯏꯁꯤꯡ ꯆꯥꯛ ꯄꯤꯖꯗꯅ ꯊꯝꯂꯝꯕꯒꯤ ꯋꯥꯊꯣꯛ ꯑꯣꯏꯔꯛꯄꯒꯤ ꯄ꯭ꯔꯤꯟꯁꯤꯄꯥꯜ ꯂꯧꯊꯣꯛꯈ꯭ꯔꯦ ꯑꯃꯗꯤ ꯃꯁꯤꯁꯦ ꯑꯣꯖꯥ ꯑꯩꯈꯣꯏꯒꯤ ꯀꯜꯕꯤꯌꯥ ꯃꯣꯗꯦꯜ ꯔꯦꯁꯤꯗꯦꯟ ꯁ꯭ꯀꯨꯜꯒꯤ ꯍꯣꯁꯇꯦꯜꯒꯤ ꯃꯍꯩꯔꯣꯏꯁꯤꯡ ꯆꯥꯛ ꯄꯤꯖꯔꯝꯗ꯭ꯔꯦ ꯄ꯭ꯔꯤꯟꯁꯤꯄꯥꯜ ꯂꯧꯊꯣꯛꯈ꯭ꯔꯦ MCPC ꯑꯥꯔꯅ ꯁꯨ ꯃꯣꯇꯣ ꯑꯃ ꯂꯧꯈꯠꯈ꯭रे ꯈꯨꯗꯛꯇ ꯌꯦꯡꯁꯤꯟꯅꯕ ꯍꯥꯏꯅꯁꯨ ꯑꯣꯔꯗꯔ ꯊꯣꯛꯈ꯭रे ꯑꯣꯖꯥ ꯃꯁꯤ ꯀꯔꯤ ꯃꯔꯝꯒꯤ ꯑꯣꯏꯔꯝꯒꯗꯧꯔꯤꯕꯅꯣ ꯃꯍꯥꯛꯀꯤ ꯁ꯭ꯀꯨꯜꯗ ꯃꯥꯒꯤ ꯍꯣꯁꯇꯦꯜꯗ ꯂꯩꯔꯤꯕ ꯃꯍꯩꯔꯣꯏꯁꯤꯡꯕꯨ ꯆꯔꯥ ꯍꯦꯜꯍꯟꯕ ꯑꯃꯗꯤ ꯆꯥꯛ ꯄꯤꯖꯗꯕꯒꯤ ꯃꯁꯤꯒꯤ ꯆꯠꯊꯔꯝꯃꯤꯕ ꯃꯥꯒꯤ ꯈꯣꯡꯊꯥꯡ ꯑꯁꯤ ꯀꯔꯤ ꯄ꯭ꯔꯣꯕ꯭ꯂꯦꯝ ꯑꯣꯏꯒꯗꯧꯔꯤꯕꯅꯣ ꯃꯍꯩꯔꯣꯏꯁꯤꯡꯅ ꯂꯝ ꯍꯦꯟꯕꯒꯤ ꯄꯤꯖꯗꯕ ꯑꯣꯏꯒꯗꯧꯔꯤꯕ꯭ꯔꯥ ꯅꯠꯇ꯭ꯔꯒ ꯃꯁꯤ ꯃꯁꯥꯒꯤ ꯑꯣꯏꯕ ꯀꯔꯤꯒꯨꯝꯕ ꯈꯔ ꯀꯥꯟꯅꯕ ꯂꯧꯊꯣꯛꯄ ꯌꯥꯅꯕꯒꯤꯗꯃꯛꯇ ꯇꯧꯕ ꯑꯣꯏꯒꯗꯧꯔꯤꯕ꯭ꯔꯥ ꯃꯁꯤ ꯑꯣꯖꯥ ꯑꯩꯈꯣꯏꯒꯤ ꯃꯅꯤꯄꯨꯔꯗ ꯍꯥꯏꯕ ꯇꯥꯔꯦ ꯃꯁꯤ ꯑꯃꯨꯛꯐꯥꯎ ꯊꯣꯛꯇ꯭ꯔꯤꯕ ꯀꯩꯅꯣꯝꯅꯦꯁꯨ ꯑꯩ ꯊꯝꯖꯒꯦ ꯑꯣꯖꯥ ꯃꯁꯤ ꯀꯃꯥꯏꯅ ꯌꯦꯡꯕꯤꯅꯤꯡꯉꯤ ꯑꯣꯖꯥ ꯃꯁꯤ ꯄ꯭ꯔꯤꯟꯁꯤꯄꯥꯜꯒꯤ ꯑꯁꯣꯏꯕ ꯑꯣꯏꯒꯗꯧꯔꯤꯕ꯭ꯔꯥ ꯅꯠꯇ꯭ꯔꯒ ꯃꯁꯤ ꯃꯍꯩꯔꯣꯏꯁꯤꯡꯅ ꯂꯝ ꯍꯦꯜꯂꯦꯅ ꯆꯥꯛ ꯄꯤꯖꯗꯕ ꯍꯥꯏꯕꯁꯤꯗꯤ ꯃꯁꯤ ꯇꯥꯕꯗ ꯌꯥꯝꯅ ꯉꯛꯅꯤꯡꯉꯥꯏ ꯑꯣꯏꯕ ꯑꯃꯗꯤ ꯄꯦꯔꯦꯟꯁꯁꯤꯡꯒꯤ ꯃꯥꯏꯀꯩꯗꯒꯤ ꯏꯍꯧ ꯍꯧꯔꯛꯄ ꯇꯥꯔꯒꯗꯤ ꯁ꯭ꯀꯨꯜꯁꯤꯕꯨꯛꯇ ꯃꯨꯠꯈꯤꯕ ꯌꯥꯕꯒꯤ ꯀꯟꯗꯤꯁꯟꯅꯤ ꯍꯥꯏꯕ ꯇꯥꯔꯦ ꯑꯣꯖꯥ ꯃꯁꯤ ꯀꯃꯥꯏꯅ ꯊꯝꯕꯤꯅꯤꯡꯉꯤ ꯍꯣꯏ ꯀꯦꯂꯕꯤꯂꯥ ꯁ꯭ꯀꯨꯜꯒꯤ ꯀꯩꯅꯣ ꯄꯥꯎ ꯌꯥꯝꯅ ꯇꯧꯍꯩꯗꯕ ꯊꯕꯛ ꯍꯥꯏꯕ ꯇꯥꯔꯦ ꯑꯃꯨꯛ ꯇꯥꯈꯤꯗ꯭ꯔꯤꯕ ꯑꯗꯨꯒ ꯑꯃꯨꯛꯁꯨ ꯀꯩꯅꯣ ꯑꯃꯨꯛ ꯍꯟꯅꯁꯨ ꯇꯥꯅꯤꯡꯗꯕ ꯋꯥꯍꯩ ꯍꯥꯏꯕ ꯇꯥꯔꯦ ꯃꯍꯩꯔꯣꯏ ꯍꯥꯏꯕꯁꯤꯅ ꯀꯔꯤꯅꯣ ꯑꯗꯨꯒ ꯏꯟꯈꯠꯂꯛꯏꯕ ꯌꯥꯝꯅ ꯇꯤꯅꯦꯖꯔꯁꯀꯤ ꯃꯇꯝ ꯀꯣ ꯑꯗꯨꯒ ꯃꯥꯒꯤ ꯕꯦꯂꯦꯟꯁ ꯗꯥꯏꯠ ꯃꯦꯟꯇꯦꯟ ꯇꯧꯒꯗꯧꯕ ꯑꯗꯨꯅ ꯃꯥꯒꯤ ꯃꯇꯝꯁꯤ ꯌꯥꯝꯅ ꯃꯥꯒꯤ ꯀꯦꯔꯤꯌꯔꯒꯤ ꯑꯣꯏꯕ ꯑꯗꯒꯤ ꯃꯥꯒꯤ ꯍꯥꯏꯕ ꯄꯨꯟꯁꯤ ꯑꯃꯒꯤ ꯃꯥꯒꯤ ꯃꯔꯨꯑꯣꯏꯕ ꯃꯌꯥꯝꯁꯤꯡ ꯑꯗꯨꯒꯤ ꯀꯦꯔꯤꯌꯔ ꯀꯥꯎꯟꯁꯤꯂꯤꯡꯒꯤ ꯀꯔꯤꯒꯤ ꯑꯦꯡꯒꯜ ꯃꯌꯥꯝꯗꯒꯤ ꯁꯦꯝꯒꯠꯂꯛꯄ ꯍꯥꯏꯕ ꯇꯥꯔꯦ ꯑꯗꯨꯅ ꯑꯣꯖꯥ ꯍꯥꯏꯕꯁꯤ ꯑꯩꯈꯣꯏꯅ ꯑꯗꯨꯝ ꯂꯧꯅꯔꯤꯗꯨꯅꯤ ꯍ꯭ꯌꯨꯃꯦꯟ ꯏꯟꯖꯤꯅꯤꯌꯔ ꯍꯥꯏꯕꯅꯤ ꯑꯇꯩ ꯑꯇꯩ ꯃꯥꯒꯤ ꯒꯥꯔꯤ ꯁꯥꯕꯒꯤ ꯃꯦꯀꯥꯅꯤꯛ ꯑꯗꯨ ꯂꯩꯖꯔꯒꯁꯨ ꯀꯩꯅꯣ ꯇꯤꯆꯤꯡ ꯍꯥꯏꯕꯁꯤꯅ ꯀꯩꯅꯣ ꯍ꯭ꯌꯨꯃꯦꯟ ꯏꯟꯖꯤꯅꯤꯌꯔꯤꯡꯒꯤ ꯋꯥꯛ ꯍꯥꯏꯅꯤ ꯃꯤ ꯁꯦꯝꯕ ꯍꯥꯏꯕ ꯉꯁꯥꯏꯒꯤ ꯀꯩꯅꯣꯁꯦ ꯄꯣꯛꯄꯗꯒꯤ ꯂꯩꯕꯁꯤ ꯁ꯭ꯀꯨꯜ ꯀꯣꯂꯦꯖ ꯁꯤꯗ ꯉꯁꯥꯏꯒꯤ ꯀꯩꯅꯣ ꯊꯥꯡ ꯇꯦꯟ ꯀꯩꯅꯣ ꯄꯥꯏꯔꯒ ꯉꯁꯥꯏꯒꯤ ꯒꯥꯔꯤ ꯅꯠꯇ꯭ꯔꯒ ꯀꯔꯤꯒꯨꯝꯕ ꯄꯣꯠ ꯑꯃ ꯁꯥꯒꯠꯄ ꯑꯗꯨꯃꯥꯏꯅ ꯀꯣꯂꯣꯝ ꯂꯥꯏꯔꯤꯛ ꯄꯥꯏꯔꯀꯥꯟꯗ ꯉꯁꯥꯏꯒꯤ ꯃꯤ ꯑꯣꯟꯗ꯭ꯔꯤꯕ ꯉꯁꯥꯏꯒꯤ ꯖꯤꯕꯗꯨ ꯃꯤ ꯑꯣꯜꯍꯜꯂꯛꯄ ꯍꯥꯏꯕ ꯇꯥꯔꯦ ꯃꯗꯨꯒꯤ ꯔꯣꯜꯅꯦꯕ ꯂꯧꯔꯤꯁꯦ ꯍ꯭ꯌꯨꯃꯦꯟ ꯏꯟꯖꯤꯅꯤꯌꯔꯤꯡ ꯍꯥꯏꯁꯦ ꯍꯥꯏꯔꯤꯕ ꯀꯟꯁꯦꯞꯀꯁꯤ ꯑꯩꯈꯣꯏ ꯏꯇꯥ ꯇꯥꯗꯕꯤꯗ ꯑꯗꯒꯤ ꯑꯅꯧꯕ ꯏꯖꯨꯀꯦꯁꯟꯒꯤ ꯗꯤꯐꯤꯅꯤꯁꯟꯗ ꯉꯁꯥꯏꯒꯤ ꯁꯥꯔꯀꯜ ꯑꯣꯐ ꯀꯟꯐꯥꯔꯃꯦꯁꯟ ꯑꯣꯐ ꯁꯦꯟꯁ ꯑꯣꯔꯒꯥꯟꯁ ꯀꯥꯏꯅ ꯉꯁꯥꯏ ꯃꯤꯑꯣꯏꯕꯒꯤ ꯃꯁꯥꯗ ꯌꯥꯎꯔꯤꯕ ꯁꯦꯟꯁ ꯑꯣꯔꯒꯥꯟ ꯃꯌꯥꯝꯁꯤꯅ ꯐꯨꯜꯂꯤ ꯀꯟꯐꯥꯔꯝ ꯇꯧꯒꯗꯕꯅꯤ ꯋꯥꯠ ꯑꯦꯚꯔ ꯍꯤ ꯂꯔꯟꯁ ꯋꯥꯠ ꯑꯦꯚꯔ ꯁꯦ ꯍꯤ ꯑꯦꯀꯨꯃꯨꯂꯦꯠꯁ ꯅꯣꯂꯦꯖ ꯑꯕꯥꯎꯠ ꯗꯤꯁ ꯏꯟꯚꯥꯏꯔꯣꯟꯃꯦꯟ ꯀꯣ ꯑꯁꯤꯒꯤ ꯋꯦꯜ ꯏꯟꯐꯣꯔꯝ ꯀꯩꯅꯣꯃ ꯑꯩꯈꯣꯏ ꯄꯔꯁꯅꯦꯂꯤꯇꯤ ꯑꯃ ꯑꯣꯏꯅꯕ ꯍꯣꯠꯅꯕꯗ ꯂꯥꯛꯀꯗꯕ ꯄꯣꯠ ꯃꯌꯥꯝ ꯑꯁꯤꯗ ꯆꯥꯛ ꯄꯤꯖꯗꯕꯒꯤ ꯋꯥꯔꯤꯗꯨꯅꯤ ꯃꯁꯤ ꯍꯣꯏ ꯁꯨꯃꯣ ꯇꯧꯕꯗꯤ ꯂꯧꯈꯠꯈ꯭ꯔꯦ ꯍꯥꯏꯔꯦ ꯂꯧꯊꯣꯛꯄꯅ ꯌꯥꯔꯣꯏ ꯌꯥꯝ ꯀꯨꯞꯅ ꯊꯤꯖꯤꯟꯒꯗꯕꯅꯤ ꯃꯔꯝꯗꯤ ꯁꯤ ꯑꯃꯨꯛ ꯍꯟꯅ ꯊꯣꯛꯍꯜꯂꯣꯏꯗꯕꯅꯤ ꯃꯗꯨꯗ ꯃꯦꯟꯇꯦꯜꯂꯤ ꯀꯩꯅꯣ ꯃꯍꯩꯔꯣꯏ ꯃꯌꯥꯝ ꯑꯃꯒꯤ ꯋꯥꯈꯜꯂꯣꯟꯗ ꯂꯩꯔꯝꯒꯗꯕ ꯆꯩꯅꯥ ꯑꯗꯒꯤ ꯑꯃꯨꯛꯁꯨ ꯀꯩꯅꯣ ꯃꯗꯨꯗꯩꯗ ꯂꯩꯔꯤꯕ ꯉꯁꯥꯏꯒꯤ ꯆꯦꯟꯅꯔꯤꯕ ꯃꯌꯥꯝꯁꯤꯅ ꯃꯈꯥ ꯇꯥꯅ ꯃꯗꯨ ꯌꯦꯡꯁꯤꯜꯍꯧꯗ ꯇꯥꯔꯒꯗꯤ ꯃꯈꯥ ꯇꯥꯅ ꯍꯦꯟꯅ ꯍꯦꯟꯅ ꯊꯣꯛꯂꯛꯄ ꯌꯥꯕꯒꯤ ꯑꯀꯤꯕ ꯀꯩꯅꯣ ꯃꯌꯥꯝ ꯑꯃ ꯂꯩꯕ ꯁꯤ ꯌꯦꯡꯉꯀꯥꯟꯗ ꯂꯧꯊꯣꯛꯄ ꯈꯛꯇꯅ ꯌꯥꯔꯣꯏ ꯆꯞ ꯆꯥꯅ ꯃꯍꯥꯛꯀꯤ ꯀꯩꯅꯣ ꯗꯟꯗꯤ ꯄꯅꯤꯁꯃꯦꯟ ꯖꯁꯇꯤꯁ ꯀꯣ ꯄꯤꯒꯗꯕꯅꯤ ꯑꯗꯨꯅ ꯍꯧꯖꯤꯛ ꯁꯨꯝꯕꯇꯣ ꯂꯧꯈꯠꯂꯤꯕꯗꯨ ꯌꯥꯝ ꯊꯨꯅ ꯇꯛꯁꯤꯜꯂꯀꯥꯟꯗ ꯃꯥꯒꯤ ꯂꯤꯒꯦꯟꯇ ꯄ꯭ꯔꯣꯁꯦꯁ ꯑꯃꯗ ꯃꯥꯒꯤ ꯐꯪꯐꯝ ꯊꯣꯛꯄ ꯗꯟꯗꯤ ꯍꯥꯏꯕ ꯇꯥꯔꯦ ꯃꯗꯨ ꯌꯦꯡꯊꯣꯛꯀꯗꯕꯅꯤ ꯑꯗꯨꯒ ꯀꯣꯖ ꯃꯥꯒꯤ ꯃꯔꯝꯗꯣ ꯀꯔꯤꯒꯤꯅꯣ ꯃꯥꯅ ꯄꯤꯖꯗ꯭ꯔꯤꯕꯒꯤ ꯃꯔꯝ ꯑꯗꯨ ꯌꯦꯡꯒꯗꯕꯅꯤ ꯗꯦꯟ ꯀꯩꯅꯣ ꯃꯍꯩꯔꯣꯏꯁꯤꯡꯅ ꯐꯅ ꯂꯥꯜꯂꯝꯃꯤ ꯍꯥꯏꯔꯒꯁꯨ ꯃꯗꯨꯒꯤ ꯀꯩꯅꯣꯗꯨ ꯆꯥꯛ ꯏꯁꯤꯡ ꯄꯤꯖꯗꯕ ꯑꯗꯨꯒ ꯄꯤꯖꯕꯗ ꯌꯨꯝꯐꯝ ꯑꯣꯏꯔꯀꯥꯟꯗ ꯃꯗꯨ ꯋꯥꯔꯛꯄꯒꯤ ꯗꯤꯁꯤꯖꯟ ꯑꯃ ꯂꯧꯕꯒꯗꯣ ꯃꯗꯨ ꯇꯧꯔꯣꯏꯗꯕꯅꯤ ꯍꯥꯏꯕꯅꯤ ꯑꯗꯨꯅ ꯍꯧꯖꯤꯛꯀꯤ ꯆꯥꯎꯈꯠꯂꯕ ꯃꯇꯝꯁꯤꯗ ꯃꯥꯅ ꯃꯔꯤ ꯂꯩꯅꯕ ꯂꯩꯔꯤ ꯀꯩꯅꯣ ꯃꯍꯩꯔꯣꯏꯁꯤꯡꯗꯒꯤ ꯇ꯭ꯔꯦꯟꯁ ꯀꯥꯏꯅ ꯍꯥꯏꯕꯗꯣ ꯁꯥꯇ꯭ꯔꯁꯤꯡꯒꯤ ꯃꯔꯛꯇ ꯑꯩꯈꯣꯏꯅ ꯉꯁꯥꯏꯒꯤ ꯁꯨꯇꯤ ꯂꯩꯊꯣꯛꯄꯅꯆꯤꯡꯕ ꯅꯠꯇ꯭ꯔꯒ ꯉꯥꯎꯁꯤꯟꯅꯕꯅꯆꯤꯡꯕ ꯃꯌꯥꯝꯁꯤꯡ ꯑꯁꯦ ꯑꯗꯨꯝ ꯊꯣꯛꯂꯛꯄ ꯉꯥꯛꯇꯅꯤ ꯃꯇꯝ ꯃꯇꯝꯒꯤ ꯀꯩꯅꯣ ꯃꯔꯛꯇ ꯑꯗꯨ ꯃꯌꯥꯝꯁꯤꯡꯕꯨ ꯌꯥꯝꯅ ꯍꯩꯁꯤꯡꯅ ꯉꯁꯥꯏꯒꯤ ꯇꯦꯝ ꯇꯧꯕ ꯑꯗꯒꯤ ꯀꯟꯇ꯭ꯔꯣꯜ ꯇꯧꯕ ꯑꯗꯨꯒ ꯂꯥꯏꯔꯤꯛ ꯂꯣꯝꯗ ꯄꯨꯛꯅꯤꯡ ꯆꯪꯅꯕ ꯍꯣꯠꯅꯕꯅꯆꯤꯡꯕ ꯏꯁꯇ꯭ꯔꯦꯇꯦꯖꯤ ꯀꯌా ꯑꯃ ꯂꯧꯈꯠꯄꯒꯤ ꯀꯩꯅꯣ ꯃꯌꯥꯝꯒꯗꯨ ꯌꯦꯡꯒꯗꯕꯅꯤ ꯃꯔꯝ ꯑꯗꯨꯅ ꯉꯁꯥꯏꯒꯤ ꯑꯗꯨ ꯃꯌꯥꯝꯗꯨ ꯁꯨꯡꯌꯥꯡ ꯌꯦꯡꯗꯅ ꯍꯦꯛꯇ ꯃꯥꯒꯤ ꯄꯔꯁꯅꯦꯜ ꯀꯩꯅꯣꯝꯗ ꯍꯣꯁꯇꯦꯜꯗ ꯂꯩꯕ ꯃꯌꯥꯝꯁꯤꯡ ꯑꯗꯨ ꯀꯩꯅꯣꯅꯤ ꯌꯨꯝꯗꯒꯤꯁꯨ ꯅꯠꯇꯦ ꯑꯗꯨꯅ ꯃꯥꯒꯤ ꯄꯤꯖꯗ꯭ꯔꯒꯗꯤ ꯀꯩꯅꯣꯅꯤ ꯃꯤꯁꯦ ꯆꯥꯗ ꯌꯥꯗꯦꯗꯅꯀꯣ ꯑꯗꯨꯛ ꯌꯧꯅ ꯃꯍꯩꯔꯣꯏꯁꯤꯡꯁꯤꯗ ꯇꯝꯊꯤꯅ ꯇꯧꯕꯁꯦ ꯃꯁꯤ ꯑꯃꯨꯛ ꯍꯟꯅꯁꯨ ꯊꯣꯛꯍꯜꯂꯣꯏꯗꯕꯅꯤ ꯑꯗꯨꯒ ꯊꯣꯛꯂꯤꯕ ꯄꯣꯠ ꯑꯗꯨꯁꯨ ꯌꯥꯝꯅ ꯆꯝꯅ ꯂꯣꯏꯁꯤꯜꯂꯣꯏꯗꯕꯅꯤ ꯃꯗꯨꯒ ꯆꯞ ꯆꯥꯕ ꯃꯔꯝ ꯑꯃꯁꯤ ꯃꯥꯒꯤ ꯑꯣꯏꯔꯤꯕ ꯐꯣꯜꯗꯨ ꯅꯩꯅꯔ ꯃꯇꯨꯡꯗ ꯃꯔꯤ ꯂꯩꯅꯕꯁꯤꯡꯒꯤ ꯆꯞ ꯆꯥꯕ ꯃꯥꯒꯤ ꯐꯪꯐꯝ ꯊꯣꯛꯄ ꯍꯥꯏꯇꯥꯔꯦ ꯍꯛꯁꯤꯡ ꯄꯤꯒꯗꯕꯅꯤ ꯗꯦꯟ ꯐꯪꯐꯝ ꯊꯣꯛꯄ ꯗꯟꯗꯤꯁꯤꯡꯁꯨ ꯄꯤꯒꯗꯕꯅꯤ ꯑꯗꯨꯅ ꯏꯖꯨꯀꯦꯁꯟꯁꯦ ꯏꯁ ꯑ ꯕꯦꯛꯕꯣꯟ ꯑꯣꯐ ꯗ ꯁꯣꯁꯥꯏꯇꯤꯅꯤ
aduna pillars of the society mayam oirakadari youth sing ado madu lana lamjing madi tawridabani amabu oire adu mayam a cooperation pira kanda hari mahiri swing ada hari institute mayam sing ado streamline tawrakanda so near to perfect education haibatare madu gi lamdu pina bo honagadabani haiba wafam jitang